ꯊꯧꯕꯥꯜ ꯗꯤꯁꯇ꯭ꯔꯤꯛꯀꯤ ꯂꯥꯡꯉꯊꯦꯜ ꯈꯨꯡꯒꯪꯗ ꯂꯩꯕ ꯃꯩꯇꯩ ꯌꯦꯛ ꯁꯂꯥꯏ ꯇꯔꯦꯠꯀꯤ ꯄꯤꯕꯥꯁꯤꯡ ꯑꯃꯁꯨꯡ ꯏꯕꯨꯙꯧ ꯄꯥꯈꯪꯕ ꯊꯧꯒꯜ ꯂꯨꯞꯅ ꯁꯤꯟꯗꯨꯅ ꯉꯁꯤ ꯏꯕꯨꯙꯧ ꯄꯥꯈꯪꯕꯒꯤ ꯂꯥꯏꯕꯨꯡꯗ ꯀꯥꯂꯦꯟ ꯊꯥꯒꯤ ꯅꯣꯡꯃ ꯄꯥꯟꯕ ꯅꯨꯃꯤꯠꯇ ꯃꯤꯌꯥꯝ ꯄꯨꯟꯅ ꯂꯥꯏ ꯈꯨꯔꯨꯝꯃꯤꯟꯅꯕꯒꯤ ꯊꯧꯔꯝ ꯄꯥꯡꯊꯣꯛꯈ꯭ꯔꯦ꯫ ꯂꯣꯏꯅꯅ ꯌꯦꯛ ꯁꯂꯥꯏ ꯇꯔꯦꯠꯀꯤ ꯃꯇꯥꯡꯗ ꯄꯨꯟꯅ ꯋꯥꯈꯜ ꯇꯥꯃꯤꯟꯅꯕꯒꯤ ꯃꯤꯐꯝ ꯑꯃꯁꯨ ꯄꯥꯡꯊꯣꯛꯈ꯭ꯔꯦ꯫ ꯁ꯭ꯀꯨꯜꯒꯤ ꯃꯍꯩꯔꯣꯏꯁꯤꯡ ꯑꯃꯗꯤ ꯈꯨꯡꯒꯪꯒꯤ ꯅꯨꯄꯤꯁꯤꯡꯅ ꯁꯔꯨꯛ ꯌꯥꯈꯤꯕ ꯃꯤꯐꯝ ꯑꯗꯨꯗ ꯃꯩꯇꯩ ꯂꯥꯏꯅꯤꯡꯒꯤ ꯃꯔꯝꯗ ꯈꯪ ꯍꯩꯔꯕ ꯃꯤꯑꯣꯏ ꯀꯌꯥꯅ ꯏꯄꯥ ꯏꯄꯨ ꯍꯥꯛꯇꯛꯇꯒꯤ ꯂꯩꯔꯛꯂꯕ ꯌꯦꯛ ꯁꯂꯥꯏ, ꯄꯔꯝꯄꯔꯥꯗꯒꯤ ꯆꯠꯅꯔꯛꯂꯕ ꯌꯨꯝꯕꯥꯟꯃꯤꯟꯅꯕ ꯌꯥꯕ ꯑꯃꯗꯤ ꯌꯥꯗꯕ ꯌꯦꯛ ꯁꯂꯥꯏꯁꯤꯡ, ꯏꯒꯤ ꯄꯜ ꯉꯥꯛꯅ ꯆꯠꯄ ꯍꯥꯏꯕ ꯍꯤꯔꯝꯗ ꯋꯥ ꯉꯥꯡꯈꯤ꯫ ꯉꯁꯤꯒꯤ ꯃꯤꯐꯝ ꯂꯣꯏꯁꯤꯜꯂꯛꯄꯗ ꯍꯧꯈꯤꯕ ꯑꯦꯄ꯭ꯔꯤꯜ 6 ꯑꯃꯁꯨꯡ 7ꯀꯤ ꯂꯣꯟꯅꯕ ꯑꯍꯤꯡꯗ ꯃꯣꯏꯔꯥꯡꯒꯤ ꯇ꯭ꯔꯣꯡꯂꯥꯎꯕꯤꯗ ꯕꯣꯝ ꯀꯥꯞꯁꯤꯜꯂꯛꯇꯨꯅ ꯑꯉꯥꯡ ꯑꯅꯤ ꯍꯥꯠꯈꯤꯕꯒꯤ ꯊꯧꯗꯣꯛ, ꯃꯗꯨꯒꯤ ꯃꯇꯨꯡ ꯇꯥꯔꯛꯄ ꯏꯔꯥꯡꯗ CRPFꯅ ꯀꯥꯞꯄꯗ ꯃꯤꯑꯣꯏ ꯑꯍꯨꯝ ꯁꯤꯈꯤꯕꯒꯤ ꯊꯧꯗꯣꯛ ꯑꯗꯨꯕꯨ ꯅꯨꯡꯉꯥꯏꯇꯕ ꯐꯣꯡꯗꯣꯛꯈꯤ꯫ ꯂꯣꯏꯅꯅ ꯃꯤꯍꯥꯠ ꯑꯗꯨꯕꯨ ꯌꯥꯅꯤꯡꯗꯕ ꯐꯣꯡꯗꯣꯛꯇꯨꯅ ꯈꯣꯜꯂꯥꯎ ꯀꯌꯥꯁꯨ ꯂꯥꯎꯈꯤ꯫ ꯉꯁꯤꯒꯤ ꯄꯥꯡꯊꯣꯛꯈꯤꯕ ꯈꯟꯅ ꯅꯩꯅꯕꯒꯤ ꯊꯧꯔꯝ ꯑꯗꯨꯒꯤ ꯃꯇꯥꯡꯗ ꯏꯕꯨꯙꯧ ꯄꯥꯈꯪꯕ ꯊꯧꯒꯜ ꯂꯨꯞ ꯂꯥꯡꯉꯊꯦꯜꯒꯤ ꯊꯧꯃꯤ ꯄꯨꯌꯥꯝ ꯄ꯭ꯔꯦꯝ ꯀꯨꯃꯥꯔꯅ ꯍꯥꯏ, ꯍꯧꯖꯤꯛ ꯂꯝꯗꯝ ꯑꯁꯤꯗ ꯂꯩꯔꯤꯕ ꯌꯦꯛ ꯁꯂꯥꯏ ꯐꯨꯔꯨꯞꯆꯥꯁꯤꯡꯒꯤ ꯌꯨꯝꯕꯥꯟꯃꯤꯟꯅꯕ ꯌꯥꯕ ꯌꯥꯗꯕ ꯌꯦꯛ ꯁꯂꯥꯏꯁꯤꯡꯒꯤ ꯃꯔꯛꯇ ꯆꯥꯔꯧ ꯃꯔꯧꯅꯕ ꯊꯥꯏꯅꯗꯒꯤ ꯏꯄꯥ ꯏꯄꯨꯁꯤꯡꯅ ꯉꯥꯛꯇꯨꯅ ꯊꯝꯕꯤꯔꯝꯕ ꯏꯒꯤ ꯄꯜ ꯍꯥꯏꯕ ꯆꯠꯅꯕꯤ ꯑꯁꯤ ꯍꯧꯖꯤꯛꯀꯤ ꯃꯤꯔꯣꯜꯗ ꯃꯃꯨꯠ ꯇꯥꯅ ꯈꯪꯍꯟꯅꯕꯒꯤ ꯄꯥꯟꯗꯝꯗ ꯊꯧꯔꯝ ꯑꯁꯤ ꯄꯥꯡꯊꯣꯛꯄꯅꯤ꯫ ꯂꯣꯏꯅꯅ ꯊꯥ ꯑꯃꯒꯤ ꯑꯍꯥꯟꯕ ꯅꯣꯡꯃ ꯄꯥꯟꯕ ꯅꯨꯃꯤꯠꯇ ꯏꯕꯨꯙꯧ ꯏꯕꯦꯟꯙꯧ ꯈꯨꯔꯨꯝꯖꯗꯨꯅ ꯂꯝꯗꯝ ꯑꯁꯤꯗ ꯏꯪ ꯇꯞꯄ, ꯃꯔꯥ ꯆꯦꯠꯄ ꯃꯍꯧꯁꯥꯒꯤ ꯄꯨꯟꯁꯤ ꯑꯃꯨꯛ ꯍꯟꯖꯤꯜꯂꯛꯅꯕ ꯊꯧꯅꯤꯖꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏ ꯌꯦꯛ ꯁꯂꯥꯏ ꯃꯁꯛ ꯈꯪꯉꯛꯇꯕ, ꯑꯗꯩ ꯁꯥꯒꯩ ꯃꯁꯦꯜ ꯆꯥꯔꯧ ꯃꯧꯔꯧꯅꯔꯛꯄ, ꯑꯗꯨꯒ ꯄꯥꯔꯤ ꯄꯨꯔꯤꯒꯤ ꯂꯤꯛꯂꯝ ꯃꯁꯛ ꯈꯪꯉꯛꯇꯕ ꯄꯨꯝꯅꯃꯛꯁꯤꯡ ꯑꯁꯤ ꯈꯪꯅꯅꯕꯒꯤꯗꯃꯛꯇ ꯑꯩꯈꯣꯏꯅ ꯑꯁꯤꯒꯨꯝꯂꯕ ꯉꯁꯤꯒꯤ ꯇꯥꯟꯖꯥ ꯑꯁꯤ ꯂꯧꯖꯔꯦ ꯍꯥꯏꯔꯒ, ꯂꯝꯗꯝꯁꯤꯗ ꯂꯩꯔꯤꯕ ꯄ꯭ꯔꯖꯥꯁꯤꯡꯗ ꯇꯨꯡꯂꯝꯆꯠꯇ ꯃꯨꯠꯈꯤꯒꯗꯧꯔꯕ ꯑꯩꯈꯣꯏꯒꯤ ꯃꯩꯇꯩ ꯈꯨꯟꯅꯥꯏ ꯑꯁꯤ ꯀꯜꯍꯧꯅꯅꯕ ꯁꯥꯇ꯭ꯔ ꯅꯍꯥꯔꯣꯜ ꯀꯌꯥꯗ ꯏꯒꯤ ꯄꯜ ꯉꯥꯛꯅꯅꯕ ꯋꯥꯔꯤ ꯋꯥꯇꯥꯏ ꯀꯌꯥ ꯃꯔꯨꯝ ꯑꯃ ꯄꯨꯟꯅ ꯁꯥꯃꯤꯟꯅꯖꯔꯒ, ꯍꯧꯒꯠꯂꯛꯂꯤꯕ ꯁꯥꯇ꯭ꯔ ꯁꯥꯇ꯭ꯔꯤꯁꯤꯡꯁꯨ ꯒ꯭ꯌꯥꯟ ꯂꯧꯁꯤꯡ ꯂꯩꯅꯅꯕ, ꯄꯥꯒꯤ ꯄꯥꯔꯝ ꯊꯤꯅꯅꯕ, ꯄꯨꯒꯤ ꯄꯨꯔꯝ ꯃꯁꯛ ꯈꯪꯅꯅꯕ, ꯁꯥꯒꯩ ꯅꯥꯇꯩ ꯌꯦꯛ ꯁꯂꯥꯏ ꯃꯁꯛ ꯈꯪꯅ ꯌꯨꯝꯕꯥꯟꯕꯒꯤ ꯂꯝꯕꯤꯗ ꯈꯣꯡ ꯇꯥꯕꯤꯅꯅꯕ ꯑꯗꯨꯒꯨꯝꯕ ꯄꯥꯎꯇꯥꯛ ꯀꯌꯥ ꯑꯃ ꯉꯁꯤꯒꯤ ꯑꯍꯜ ꯂꯃꯟ ꯁꯥꯒꯩꯒꯤ ꯄꯤꯕꯥ ꯀꯌꯥ ꯃꯔꯨꯝ ꯑꯃꯅ ꯊꯝꯖꯕꯅꯤ꯫